ꯁꯤꯔꯣꯏ ꯂꯤꯂꯤ ꯐꯦꯁꯇꯤꯚꯦꯜꯒꯤ ꯄꯥꯎ ꯂꯧꯕ ꯆꯠꯈꯤꯕ ꯄꯥꯎꯃꯤꯁꯤꯡꯅ ꯇꯣꯡꯕ ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁꯄꯨ ꯃꯅꯤꯄꯨꯔ ꯊꯥꯏ ꯍꯥꯏꯗꯨꯅ ꯆꯠꯍꯟꯈꯤꯗꯕꯒꯤ ꯃꯥꯌꯣꯛꯇ ꯄꯥꯎꯃꯤꯁꯤꯡꯅ ꯋꯥꯀꯠ ꯈꯣꯡꯆꯠ ꯆꯠꯈ꯭ꯔꯦ꯫ ꯋꯥꯀꯠ ꯈꯣꯡꯆꯠ ꯑꯗꯨ ꯏꯗꯤꯇꯔꯁ ꯒꯤꯜꯗ ꯃꯅꯤꯄꯨꯔ, EGM ꯑꯃꯗꯤ All Manipur Working Journalist Union, ꯑꯝꯖꯨꯅ ꯁꯤꯟꯗꯨꯅ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯇꯒꯤ ꯍꯧꯗꯨꯅ ꯔꯥꯖ ꯚꯋꯟ ꯇꯝꯅ ꯈꯣꯜꯂꯥꯎ ꯀꯌꯥ ꯂꯥꯎꯗꯨꯅ ꯒꯣꯚꯔꯅꯔꯗ ꯃꯦꯃꯣꯔꯦꯟꯗꯝ ꯄꯤꯁꯤꯟꯅꯕ ꯂꯥꯛꯈꯤ꯫ ꯈꯣꯡꯆꯠ ꯑꯗꯨꯅ ꯀꯪꯂꯥ ꯃꯃꯥꯡ ꯌꯧꯔꯛꯄꯗ ꯄꯨꯂꯤꯁꯅ ꯊꯠꯇꯨꯅ ꯑꯊꯤꯡꯕ ꯄꯤꯔꯛꯄꯗꯒꯤ ꯉꯥꯏꯍꯥꯛ ꯃꯨꯛꯅꯔꯕ ꯃꯇꯨꯡ ꯄꯥꯎꯃꯤꯁꯤꯡꯒꯤ ꯋꯥꯀꯠ ꯈꯣꯡꯆꯠ ꯑꯗꯨ ꯔꯥꯖ ꯚꯋꯟ ꯌꯧꯔꯛꯈꯤ꯫ ꯔꯥꯖ ꯚꯋꯟ ꯌꯧꯔꯛꯂꯕ ꯃꯇꯨꯡ ꯑꯝꯖꯨ ꯑꯃꯁꯨꯡ ꯏꯗꯤꯇꯔꯁ ꯒꯤꯜꯗꯒꯤ ꯂꯨꯆꯤꯡꯕ ꯈꯔꯅ ꯄꯥꯎꯃꯤꯁꯤꯡꯒꯤ ꯃꯍꯨꯠ ꯁꯤꯟꯗꯨꯅ ꯒꯣꯚꯔꯅꯔꯗ ꯋꯥꯀꯠ ꯈꯔ ꯌꯥꯎꯕ ꯃꯦꯃꯣꯔꯦꯟꯗꯝ ꯄꯤꯁꯤꯟꯅꯕ ꯆꯪꯈꯤ꯫ ꯀꯩꯅꯣ ꯇꯧꯕꯤꯔꯣ, ꯃꯣꯏ ꯃꯉꯥ ꯌꯥꯝ ꯌꯥꯝꯃꯦ꯫ Sir, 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 excuse me.